ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯔꯥꯏꯇꯔꯒꯤ ꯃꯐꯝꯗꯒꯤ ꯊꯝꯕꯤꯔꯛꯄ ꯋꯥꯔꯣꯜ ꯈꯔꯗꯪ ꯊꯝꯖꯒꯦ꯫ ꯁ꯭ꯀ꯭ꯔꯤꯟ ꯇꯥꯏꯝ ꯅꯨꯃꯤꯠ ꯈꯔꯅꯤ ꯂꯩꯒꯅꯨ ꯍꯥꯏꯅ ꯗꯣꯛꯇꯔꯒꯤ ꯑꯦꯗꯚꯥꯏꯁꯇꯒꯤ ꯃꯇꯝ ꯈꯔ ꯋꯥꯔꯤ ꯂꯦꯞꯆꯔꯨꯔꯦ꯫ ꯐꯣꯟꯗ ꯌꯦꯡꯂꯒ ꯏꯈꯤꯕ ꯋꯥꯔꯤ ꯑꯣꯏꯕꯅ ꯃꯌꯥꯝꯗꯒꯤ ꯅꯨꯃꯤꯠ ꯈꯔꯅꯤ ꯊꯥꯞꯅ ꯂꯩꯖꯕꯅꯤ꯫ ꯁꯤꯗꯒꯤꯗꯤ ꯑꯗꯨꯃꯛ ꯂꯦꯞꯇꯅ ꯍꯥꯞꯄ ꯉꯝꯕ ꯑꯣꯏꯖꯒꯦ꯫ ꯋꯥꯔꯤꯁꯤꯕꯨ ꯃꯌꯥꯝꯅ ꯊꯋꯥꯏ ꯍꯛꯆꯥꯡ ꯍꯥꯞꯄꯤꯔꯝꯃꯨ꯫ ꯑꯋꯣꯏ ꯑꯣꯏꯗ ꯇꯥꯏꯕꯪꯗ ꯑꯋꯣꯏꯕ ꯈꯛ ꯎꯕ, ꯄꯨꯟꯁꯤꯒꯤ ꯃꯒꯨꯟ ꯍꯟꯊꯍꯟꯕꯒꯨꯝ ꯋꯥꯔ ꯋꯥꯔꯒ ꯄꯨꯟꯁꯤꯒꯤ ꯃꯒꯨꯟ ꯁꯨꯝ ꯍꯥꯞꯄ ꯄꯨꯟꯁꯤ ꯃꯁꯛ ꯃꯆꯨ ꯃꯈꯜ ꯃꯊꯦꯜꯅꯤ꯫ ꯅꯤꯡꯍꯟꯅꯒꯅꯨ ꯄꯨꯟꯁꯤꯗꯤ, ꯄꯨꯟꯁꯤ ꯁꯦꯝꯁꯤ, ꯄꯨꯟꯁꯤꯒꯤ ꯑꯥꯔꯊ ꯊꯣꯛꯍꯟꯁꯤ꯫ ꯂꯝꯕꯤꯒꯤ ꯅꯥꯀꯟ ꯆꯤꯗꯥꯏ ꯑꯗꯨꯗ ꯂꯥꯡꯂꯦꯟ ꯀꯦꯜꯚꯤꯟꯒꯤ ꯄꯣꯠ-ꯆꯩꯁꯤꯡ ꯑꯗꯣ ꯄꯤꯒꯗꯕꯒꯤ ꯂꯥꯟꯊꯣꯔꯛꯏ꯫ ꯋꯥ ꯃꯆꯦꯠ ꯑꯃ ꯐꯥꯎꯕ ꯍꯥꯏꯔꯛꯇꯦ꯫ ꯀꯔꯤꯁꯨ ꯍꯥꯏꯅꯤꯡꯕ ꯐꯥꯎꯗꯕ꯭ꯔꯥ? ꯂꯣꯟꯊꯣꯛꯇꯕꯤ ꯑꯃꯒꯨꯝ ꯑꯗꯨꯃꯛ ꯂꯦꯞꯇꯨꯅ ꯂꯩꯈ꯭ꯔꯦ꯫ ꯂꯥꯟꯊꯣꯛꯇꯨꯅ ꯄꯤꯔꯤꯕ ꯄꯣꯠ-ꯆꯩ ꯑꯗꯣ ꯃꯄꯨꯗꯨꯅ ꯂꯧꯔꯗꯨꯅ ꯂꯥꯡꯂꯦꯟ ꯀꯨꯏꯅ ꯄꯟꯊꯔꯝꯒꯨꯝꯒꯦ ꯈꯜꯂꯕ꯭ꯔꯥ? ꯈꯣꯡꯊꯥꯡ ꯑꯗꯣ ꯊꯥꯡꯗꯣꯛꯈꯤꯒꯦ ꯇꯧꯏ꯫ ꯃꯇꯝ ꯑꯁꯤꯗ ꯃꯥꯒꯤ ꯃꯤꯠꯃꯥꯡꯗ ꯂꯦꯞꯇꯨꯅ ꯂꯩꯔꯤꯕ ꯅꯨꯄꯥꯗꯣ ꯅꯨꯄꯤꯗꯨꯒꯤ ꯈꯣꯡꯊꯥꯡ ꯑꯗꯣ ꯊꯤꯡꯅꯤꯡꯕꯒꯤ ꯏꯍꯨꯜ ꯐꯥꯎꯕꯅ ꯆꯤꯝꯕꯥꯜꯗꯒꯤ ꯊꯣꯛꯂꯛꯄ ꯋꯥꯍꯩ ꯈꯔꯅ ꯊꯤꯡꯈꯤ꯫ "ꯍꯦꯟꯖꯥꯡ ꯍꯥꯎꯕ꯭ꯔꯣ?" ꯂꯣꯟꯊꯣꯛꯇꯕꯤ ꯑꯣꯏꯒꯦ ꯈꯟꯕ ꯅꯨꯄꯤ ꯑꯗꯣ ꯅꯨꯄꯥ ꯃꯇꯧ ꯑꯗꯨꯗ ꯑꯗꯨꯃꯛ ꯊꯃꯣꯏꯗ ꯏꯪꯒꯤꯠ ꯄꯤꯔꯛꯄ꯭ꯔꯥ? ꯄꯤꯔꯛꯄꯒꯤ ꯑꯣꯏꯔꯝꯕ ꯑꯃꯁꯨ ꯌꯥꯏ, ꯈꯨꯝꯂꯛꯏ꯫ "ꯍꯥꯎꯋꯦ꯫" ꯄꯥꯎꯈꯨꯝꯁꯤ ꯇꯥꯕꯗ ꯍꯔꯥꯎꯕꯅ ꯄ꯭ꯔꯤꯊꯤꯕꯤ ꯄꯨꯝꯕ ꯀꯣꯏꯅ ꯆꯠꯂꯨꯁꯨ ꯍꯥꯏꯔꯁꯨ ꯆꯠꯈ꯭ꯔꯒꯅꯤ꯫ ꯃꯥꯁꯨ ꯑꯗꯨꯃꯛ ꯄꯤꯔꯛꯏ꯫ "ꯅꯪ ꯌꯥꯝ ꯄꯤꯖꯅꯤꯡꯉꯤꯅꯦ꯫ ꯃꯊꯪꯗꯤ ꯑꯩꯅ ꯑꯣꯏꯅ ꯊꯣꯡꯂꯛꯀꯦ꯫ ꯀꯩ ꯊꯣꯡꯉꯛꯎꯒꯦ?" ꯅꯨꯄꯤꯗꯨ ꯑꯗꯨꯃꯛ ꯃꯥꯅ ꯊꯥꯡꯒꯗꯧꯔꯤꯕ ꯈꯣꯡꯊꯥꯡꯒꯤ ꯃꯥꯏꯀꯩꯗ ꯑꯣꯟꯊꯣꯛ, ꯃꯀꯣꯛꯇꯤ ꯈꯤꯇꯪ ꯑꯣꯟꯊꯣꯔꯛ ꯍꯥꯏꯔꯛꯏ, "ꯌꯥꯔꯅꯤ, ꯑꯩ ꯆꯠꯂꯒꯦ, ꯇꯨꯏꯁꯟ ꯊꯦꯡꯉꯦ꯫" ꯂꯩꯔꯛꯇꯨ ꯑꯗꯨꯃꯛ ꯌꯥꯆꯪꯂꯛꯄꯒꯤ ꯃꯤ ꯈꯔꯗꯤ ꯑꯗꯨꯝ ꯄꯣꯠ-ꯆꯩ ꯂꯩꯕ ꯀꯩꯊꯦꯜ ꯃꯆꯥꯗꯨꯗ ꯊꯣꯔꯛꯄꯅ ꯀꯦꯜꯚꯤꯟꯁꯨ ꯂꯥꯡꯂꯦꯟꯕꯨ ꯃꯅꯥꯛꯇ ꯃꯈꯥ ꯇꯥꯅ ꯊꯝꯕꯤꯗ꯭ꯔꯦ꯫ ꯂꯝꯕꯤ ꯆꯠꯂꯤꯕ ꯃꯤꯑꯣꯏꯁꯤꯡ ꯑꯗꯨꯁꯨ ꯃꯕꯥꯅꯤꯗ ꯌꯦꯡꯂꯝꯗꯕ ꯌꯥꯎꯗꯦ꯫ ꯍꯟꯅ ꯍꯟꯅ ꯌꯦꯡꯗꯨꯅ ꯆꯠꯈꯤꯕ ꯉꯥꯛꯇꯅꯤ꯫ ꯃꯔꯝꯁꯤꯅ ꯀꯦꯜꯚꯤꯟꯁꯨ ꯋꯥꯍꯩ ꯈꯔ ꯍꯥꯏꯔꯛꯏ, ꯃꯤꯀꯨꯞ ꯑꯁꯤꯒꯤ ꯀꯥꯏꯅꯅꯕ ꯕꯤꯗꯥꯏ ꯂꯧꯅꯕꯒꯤꯗꯃꯛ꯫ "ꯐꯖꯅ ꯆꯠꯂꯣ꯫" ꯅꯨꯄꯤꯗꯣ ꯈꯣꯡꯊꯥꯡ ꯊꯥꯡꯗꯣꯛꯄ ꯍꯧꯈ꯭ꯔꯦ꯫ ꯅꯨꯄꯥ ꯑꯁꯤꯗꯤ ꯆꯠꯈ꯭ꯔꯤꯕ ꯅꯨꯄꯤꯒꯤ ꯃꯥꯏꯀꯩꯁꯤ ꯌꯦꯡꯅꯤꯡꯂꯨꯔ ꯃꯥꯜꯂꯦ꯫ ꯍꯥꯏꯐꯦꯠꯇꯪ ꯌꯦꯡꯂꯒꯦ ꯈꯟ ꯌꯦꯡꯂꯤꯉꯩ ꯇꯨꯡꯗꯒꯤ ꯈꯣꯟꯖꯦꯜ ꯑꯃꯅ ꯍꯥꯏꯔꯛꯏ, "ꯀꯅꯥ ꯌꯦꯡꯉꯤꯅꯣ ꯌꯥꯝꯕꯨꯡ?" ꯇꯥꯔꯛꯂꯤꯕ ꯈꯣꯟꯖꯦꯜꯗꯨꯗ ꯈꯪꯄ꯭ꯔꯦꯛ ꯈꯪ ꯇꯨꯡꯂꯣꯝꯗ ꯑꯣꯟꯊꯣꯔꯛꯏ꯫ ꯃꯥꯒꯤ ꯇꯨꯡꯗ ꯃꯥꯔꯊꯥꯗꯣ ꯃꯈꯨꯠ ꯑꯅꯤ ꯀꯥꯔꯟ ꯆꯟ ꯃꯉꯣꯟꯗ ꯃꯨꯟꯅ ꯌꯦꯡꯂ ꯂꯩꯔꯝꯃꯤ꯫ ꯃꯇꯝꯁꯤꯗ ꯅꯨꯄꯥꯗꯣ ꯈꯪꯂꯨꯕꯒꯤ ꯃꯁꯥꯗꯨ ꯊꯛꯀꯠꯅ ꯍꯥꯏꯔꯛꯏ, "ꯊꯦꯡꯉꯀꯥꯟꯁꯤꯗ ꯀꯩꯗꯧꯔꯤꯅꯣ ꯁꯤꯗ?" ꯃꯥꯔꯊꯥꯗꯣ ꯈꯣꯟꯖꯦꯜ ꯈꯔ ꯀꯜꯂꯞꯅ ꯍꯥꯏꯔꯛꯏ, "ꯌꯥꯝꯕꯨꯡꯅ ꯇꯣꯏꯅ ꯁꯤꯗ ꯂꯥꯛꯏꯁꯤꯗꯤ ꯃꯔꯝ ꯂꯩꯔꯝꯃꯦꯅ꯫ ꯆꯠꯈ꯭ꯔꯤꯕ ꯅꯨꯄꯤꯁꯦ ꯌꯥꯝꯕꯨꯡꯒ ꯀꯣꯏꯅꯩꯔꯣ?" ꯈꯣꯟꯖꯦꯜ ꯀꯟꯈꯠꯂꯛꯏꯕ ꯅꯨꯄꯤꯗꯨꯗ ꯅꯨꯄꯥꯁꯤꯅꯁꯨ ꯆꯩꯊꯠꯂꯛꯏ, "ꯁꯣꯔꯣꯛꯅꯤꯁꯦ ꯀꯥꯎꯔꯕ꯭ꯔꯥ? ꯅꯪ ꯍꯦꯟꯗꯤ ꯍꯦꯟꯃꯜꯂꯦ꯫ ꯃꯥꯔꯊꯥ, ꯅꯨꯄꯤ ꯑꯃ ꯑꯣꯏꯔꯗꯤ ꯅꯨꯄꯤꯒꯤ ꯃꯒꯨꯟ ꯉꯥꯛꯅ ꯆꯠꯂꯨ꯫ ꯑꯗꯨꯒ ꯅꯨꯄꯤꯒꯤ ꯂꯩꯇꯦꯡꯅꯤ, ꯃꯥꯏꯊꯣꯡꯗ ꯉꯥꯏꯍꯥꯛꯀꯤ ꯑꯔꯪ ꯑꯔꯥꯛ ꯈꯨꯠꯁꯦꯝꯒꯤ ꯄꯣꯠꯆꯩ ꯈꯔ ꯌꯦꯛꯁꯤꯟ ꯇꯩꯁꯤꯜꯂꯒ ꯃꯗꯨꯅ ꯅꯨꯄꯤꯗꯨꯒꯤ ꯃꯒꯨꯟ ꯅꯠꯇꯦ꯫ ꯑꯗꯨꯒ ꯅꯨꯄꯤꯁꯤꯗꯤꯅꯦ, ꯅꯨꯄꯥꯅ ꯑꯣꯏꯅ ꯇꯥꯟꯅꯍꯜꯂꯨ, ꯅꯨꯄꯤꯅ ꯇꯥꯟꯅꯗꯣꯏ ꯁꯔꯨꯛ꯫" ꯋꯥꯐꯝ ꯈꯔ ꯑꯁꯦ ꯃꯤꯠꯃꯥꯡꯗ ꯂꯦꯞꯂꯤꯕ ꯅꯨꯄꯤ ꯂꯛꯇꯒꯤ ꯀꯔꯝꯕ ꯃꯈꯜꯒꯤ ꯅꯨꯄꯤꯅꯤ ꯍꯥꯏꯒꯗ꯭ꯔꯥ, ꯅꯨꯄꯤ ꯊꯣꯛꯄꯤ, ꯅꯨꯄꯤ ꯍꯥꯏꯔꯁꯨ ꯀꯧꯅꯤꯡꯗꯦ꯫ ꯂꯩꯔꯤꯕ ꯅꯨꯄꯤꯗꯨꯗ ꯍꯥꯏꯔꯝꯂꯒ ꯅꯨꯄꯥꯗꯣ ꯑꯣꯟꯊꯣꯔꯛꯄꯗ ꯃꯥꯒꯤ ꯃꯥꯡꯗ ꯂꯩꯔꯤꯕ ꯗꯨꯀꯥꯟꯗꯨ ꯇꯝꯅ ꯁꯣꯔꯣꯛꯇ ꯂꯥꯟꯊꯣꯛꯂꯒ ꯂꯥꯛꯏ꯫ ꯀꯦꯜꯚꯤꯟꯅ ꯆꯪꯉꯛꯂꯤꯕꯗꯨ ꯎꯔꯗꯨꯅ ꯉꯁꯥꯏ ꯃꯈꯩ ꯃꯁꯥꯒꯤ ꯃꯊꯧ ꯀꯥꯎꯕ ꯃꯈꯩ ꯂꯦꯞꯇꯨꯅ ꯌꯦꯡꯂꯤꯕ ꯄ꯭ꯔꯗꯤꯞꯀ ꯔꯥꯀꯦꯁꯀꯗꯣ ꯋꯥ ꯉꯥꯡꯒꯗꯕꯒꯤ ꯃꯆꯤꯟ ꯀꯥꯊꯣꯔꯛꯏ꯫ ꯄ꯭ꯔꯗꯤꯞꯅ, "ꯂꯩꯀꯥꯏꯁꯤꯗ ꯐꯤꯜꯝ ꯀꯥꯞꯄꯝꯗꯣꯔꯦ ꯅꯠꯇ꯭ꯔꯥ?" ꯔꯥꯀꯦꯁꯇꯨ ꯃꯔꯤ ꯃꯔꯤ ꯍꯥꯏꯔꯛꯏ꯫ "ꯅꯨꯡꯗꯥꯡ ꯇꯥꯔꯀꯥꯟꯁꯤꯗ ꯀꯩꯗꯧꯔꯦ ꯑꯃꯨꯛ?" ꯔꯥꯀꯦꯁ ꯍꯥꯏꯕꯗꯨ ꯂꯦꯞꯈ꯭ꯔꯦ, ꯃꯈꯥ ꯇꯥꯈꯤꯗ꯭ꯔꯦ꯫ ꯄ꯭ꯔꯗꯤꯞꯁꯨ ꯃꯃꯤꯠ ꯑꯔꯩꯈꯩ ꯁꯪꯗꯣꯛꯇꯨꯅ ꯃꯈꯣꯏꯒꯤ ꯃꯥꯡꯗ ꯂꯦꯞꯂꯤꯕ ꯀꯦꯜꯚꯤꯟꯗ ꯄꯤꯁꯨꯝ ꯑꯅꯤ ꯏꯟꯈꯠꯇꯨꯅ ꯏꯪꯒꯤꯠ ꯄꯤꯔꯛꯏ꯫ ꯄꯤꯔꯤꯕ ꯏꯪꯒꯤꯠꯇꯣ ꯀꯦꯜꯚꯤꯟꯁꯨ ꯑꯗꯨꯃꯛ ꯈꯪꯗꯗꯨꯅ ꯋꯥꯍꯩ ꯈꯔ ꯍꯥꯏꯕ ꯍꯧꯔꯛꯏ꯫ "ꯅꯨꯄꯤꯅꯦꯅ ꯑꯩꯅ ꯈ꯭ꯋꯥꯏ ꯅꯨꯡꯁꯤꯗꯕ꯫ ꯌꯣꯡ ꯂꯥꯛꯑꯦ ꯍꯥꯏꯕꯅꯦ!" ꯈꯪꯍꯧꯗꯅ ꯁꯠ ꯆꯤꯝꯕꯥꯜꯗꯒꯤ ꯊꯣꯛꯈ꯭ꯔꯤꯕ ꯋꯥꯍꯩꯗꯨꯗ ꯍꯥꯏꯗꯣꯛꯄ ꯂꯣꯏꯔꯛꯄꯗ ꯄ꯭ꯔꯗꯤꯞꯇꯣ ꯃꯈꯨꯠꯅ ꯃꯆꯤꯟꯕꯥꯜꯗꯣ ꯃꯦꯟꯁꯤꯜꯂꯤ꯫ ꯃꯥꯅ ꯂꯥꯎꯔꯛꯂꯤꯕꯗꯣ ꯇꯨꯡꯗ ꯂꯥꯛꯏꯕ ꯅꯨꯄꯤꯗꯨꯅ ꯇꯥꯔꯗꯨꯅ ꯃꯥꯁꯨ ꯗꯨꯀꯥꯟ ꯃꯃꯥꯡ ꯑꯗꯨꯋꯥꯏꯗ ꯂꯦꯞ ꯄ꯭ꯔꯗꯤꯞꯇ ꯍꯟꯅ ꯑꯣꯟꯁꯤꯟꯗꯨꯅ ꯌꯥꯝꯅ ꯀꯥꯛꯄꯒꯤ ꯃꯑꯣꯡꯗ ꯃꯃꯤꯠ ꯃꯅꯥꯒ ꯂꯣꯏꯅꯅ ꯍꯥꯏꯔꯛꯏ, "ꯌꯣꯡ ꯍꯥꯏꯗꯣ ꯑꯩꯉꯣꯟꯗꯔꯣ?" ꯄ꯭ꯔꯗꯤꯞꯁꯨ ꯃꯈꯨꯠ ꯑꯅꯤꯗꯨ ꯂꯧꯊꯣꯛ ꯀꯔꯤꯒꯨꯝꯕ ꯈꯔ ꯍꯥꯏꯔꯒꯦ ꯃꯇꯥꯒꯨꯝ ꯍꯥꯏꯔꯛꯏ, "ꯅꯠꯇꯦꯗ, ꯅꯪ ꯈꯣꯡꯎꯞ ꯊꯤꯡꯖꯤꯟ ꯆꯠꯂꯤꯕ꯭ꯔꯣ?" ꯅꯨꯄꯤꯗꯨꯁꯨ ꯑꯗꯨꯃꯛ ꯂꯦꯞꯇꯦ ꯈꯨꯝꯂꯛꯏ꯫ "ꯀꯔꯤꯕ?" ꯄ꯭ꯔꯗꯤꯞꯁꯨ ꯂꯦꯞꯇꯦ꯫ "ꯀꯩꯁꯨꯝ ꯅꯠꯇꯦ꯫" ꯁꯥꯎꯔꯛꯏ ꯅꯨꯄꯤꯗꯣ ꯈꯔ꯫ "ꯗꯥ ꯄ꯭ꯔꯗꯤꯞ, ꯅꯣꯏꯒꯤꯁꯦ ꯑꯩꯉꯣꯟꯗ ꯎꯁꯤꯠꯇꯕ ꯑꯃ ꯌꯥꯎꯔꯤ꯫ ꯃꯗꯨ ꯃꯔꯨ ꯐꯪꯅ ꯃꯨꯊꯠꯄ ꯉꯝꯕ ꯅꯨꯄꯤꯅꯤ ꯀꯥꯎꯒꯅꯨ꯫" "ꯁ꯭ꯂꯣꯒꯥꯟꯂꯣ? ꯑꯩꯈꯣꯏ ꯋꯥꯗꯤ ꯃꯥꯏꯁꯨ ꯑꯣꯟ ꯑꯣꯟꯁꯤꯟꯅꯔꯒꯨꯝ ꯁꯤꯗ ꯂꯩꯍꯦ꯫" ꯃꯥꯔꯊꯥꯗꯨ ꯁꯥꯎꯔꯤꯕꯗꯨꯗ ꯍꯦꯟꯅ ꯏ ꯀꯥꯈ꯭ꯔꯦ, ꯍꯥꯏꯔꯛꯏ ꯂꯥꯎꯊꯠꯂꯒ꯫ "ꯁꯨꯝ ꯅꯨꯡꯉꯥꯏꯇꯕꯒꯤ ꯂꯩꯕꯩ ꯋꯥꯅꯤ꯫ ꯅꯨꯄꯥꯅ ꯁꯧ ꯁꯥꯒꯦ ꯂꯩ ꯈꯪꯕ꯭ꯔꯥ?" ꯅꯨꯄꯥꯁꯤꯁꯨ ꯑꯗꯨꯃꯛ ꯅꯥꯀꯟꯗ ꯂꯩꯔꯤꯕ ꯀꯞꯁꯤꯡꯗꯣ ꯑꯃꯃꯝꯇ ꯑꯣꯏꯅ ꯇꯩꯊꯣꯛ ꯌꯦꯡꯗꯨꯅ ꯍꯥꯏꯔꯛꯏ꯫ "ꯍꯣꯏ, ꯂꯩꯔꯝꯒꯅꯤ ꯈꯪꯉꯤ, ꯌꯣꯡꯃꯨ, ꯌꯣꯡꯄꯤꯛ, ꯌꯣꯡꯄꯥꯛ꯫" ꯅꯥꯀꯟꯗ ꯂꯦꯞꯂꯤꯕ ꯔꯥꯀꯦꯁꯇꯣ ꯍꯥꯏꯔꯛꯏ ꯄ꯭ꯔꯗꯤꯞꯇ꯫ "ꯇꯣꯛꯑꯣ, ꯃꯤ ꯂꯣꯏ ꯌꯦꯡꯉꯛꯑꯦ꯫" ꯀꯦꯜꯚꯤꯟꯗ ꯉꯁꯥꯏ ꯍꯧꯔꯛꯄꯗꯒꯤ ꯑꯁꯨꯝ ꯆꯠꯊꯣꯛ ꯑꯁꯨꯝ ꯆꯠꯊꯣꯛꯈꯤ꯫ ꯀꯥꯆꯤꯟꯂꯣꯝꯗ ꯊꯥꯔꯤꯕ ꯆꯧꯀ꯭ꯔꯤ ꯑꯃ ꯆꯤꯡꯊꯣꯛꯂꯒ ꯐꯝꯈ꯭ꯔꯦ꯫ ꯇꯥꯟꯖꯥꯁꯤꯗ ꯃꯥꯔꯊꯥꯒ ꯂꯥꯛꯃꯤꯟꯅꯕ ꯄꯤꯡꯀꯤꯁꯨ ꯀꯩꯊꯦꯜ ꯃꯅꯨꯡꯗ ꯂꯩꯕ ꯖꯦꯔꯣꯛꯁ ꯇꯧꯐꯝꯗꯨꯗꯒꯤ ꯖꯦꯔꯣꯛꯁ ꯇꯧꯔꯨꯕꯒꯤ ꯑꯣꯏꯔ ꯃꯥꯜꯂꯦ꯫ ꯃꯈꯨꯠꯇ ꯆꯦ ꯈꯔ ꯄꯥꯏꯗꯨꯅ ꯀꯣꯐꯤ ꯁꯣꯞꯇꯨ ꯇꯝꯅ ꯆꯠꯄꯣꯏ ꯆꯦꯟꯕꯣꯏ ꯇꯧꯗꯨꯅ ꯃꯥꯔꯊꯥꯒꯤ ꯅꯥꯀꯟꯗ ꯂꯦꯞꯄꯤ꯫ "ꯂꯥꯛꯑꯣ, ꯆꯠꯂꯁꯦ꯫ ꯅꯪꯒꯤ ꯈꯣꯟꯖꯦꯜꯗꯣ ꯖꯦꯔꯣꯛꯁ ꯇꯧꯐꯝꯐꯥꯎ ꯇꯥꯏ꯫" ꯋꯥꯍꯩ ꯈꯔꯁꯤ ꯍꯥꯏꯔꯒ ꯃꯥꯔꯊꯥꯒꯤ ꯃꯈꯨꯠ ꯄꯥꯏꯗꯨꯅ ꯆꯤꯡꯉꯤ ꯄꯤꯡꯀꯤꯅ꯫ ꯃꯥꯔꯊꯥ ꯁꯥꯎꯔꯤꯕꯗꯣ ꯐꯥꯊꯕ ꯉꯝꯗ꯭ꯔꯦ꯫ ꯃꯥꯒꯤ ꯃꯈꯨꯠ ꯄꯥꯏꯔꯤꯕ ꯄꯤꯡꯀꯤꯒꯤ ꯃꯈꯨꯠꯇꯣ ꯐꯠ ꯀꯟꯊꯣꯛꯂꯒ ꯃꯀꯣꯛꯇꯨ ꯀꯣꯏꯂꯩ ꯂꯩꯗꯨꯅ ꯀꯥꯆꯤꯟ ꯑꯣꯏꯔꯞꯅ ꯆꯠꯊꯣꯛꯇꯨꯅ ꯁꯥꯟꯇꯤ ꯄꯥꯝꯕꯒꯨꯝ ꯀꯩꯁꯨ ꯍꯥꯏꯗ ꯐꯝꯖꯗꯨꯅ ꯂꯩꯈ꯭ꯔꯤꯕ ꯅꯨꯄꯥꯁꯤꯒꯤ ꯃꯅꯥꯛꯇ ꯒꯝ ꯒꯝ ꯃꯈꯣꯡꯗꯨ ꯊꯥꯡꯗꯨꯅ ꯆꯪꯁꯤꯜꯂꯛꯂꯒ ꯍꯥꯏꯔꯛꯏ, "ꯌꯥꯝꯕꯨꯡ, ꯅꯃꯥꯟꯅꯕꯅ ꯍꯥꯏꯁꯦ ꯅꯪ ꯋꯥꯍꯩ ꯑꯃꯐꯥꯎ ꯍꯥꯏꯔꯔꯣꯏ?" ꯀꯦꯜꯚꯤꯟꯗꯣ ꯑꯗꯨꯃꯛ ꯌꯦꯡꯉꯛꯇꯅ ꯈꯨꯝꯂꯛꯏ, "ꯌꯨꯝ ꯍꯜꯂꯣ ꯃꯥꯔꯊꯥ, ꯃꯤꯒꯤ ꯂꯩꯀꯥꯏꯅꯤ, ꯀꯨꯝꯍꯩ ꯑꯃ ꯁꯥꯒꯠꯀꯅꯨ꯫ ꯆꯠꯂꯤꯕ ꯃꯌꯥꯝꯁꯤꯅ ꯅꯉꯣꯟꯗ ꯌꯦꯡꯉ ꯆꯠꯂꯤꯕꯒꯤ ꯑꯥꯔꯊ ꯈꯪꯉꯨ꯫" "ꯁꯤ ꯄꯨꯝꯅꯃꯛꯁꯦ ꯀꯅꯥꯅ ꯊꯣꯛꯍꯟꯕꯅꯣ?" ꯀꯦꯜꯚꯤꯟ ꯁꯣꯔ ꯑꯁꯥꯡꯕ ꯑꯃ ꯍꯣꯟꯗꯣꯛꯂꯒ, "ꯚꯥꯁꯀꯔ ꯍꯥꯏꯁꯤ ꯀꯅꯥꯅꯣ? ꯔꯣꯍꯤꯠ ꯍꯥꯏꯁꯤꯅ ꯀꯅꯥ?" ꯄꯜꯂꯛꯂꯤꯕ ꯃꯤꯡꯁꯤ ꯇꯥꯕꯗ ꯃꯥꯔꯊꯥ ꯇꯨꯃꯤꯟ ꯂꯩꯈ꯭ꯔꯦ꯫ ꯀꯦꯜꯚꯤꯟꯗꯣ ꯑꯃꯨꯛ ꯃꯈꯥ ꯇꯥꯔꯛꯏ, "ꯑꯩ ꯅꯪ ꯈꯪꯅꯔꯤꯀꯥꯟꯗꯗꯤ ꯃꯥꯔꯊꯥ ꯆꯤꯠꯇꯤ ꯇꯧꯗꯕꯅꯤ꯫ ꯑꯩꯅ ꯅꯪꯕꯨ ꯔꯦꯁꯄꯦꯛ ꯌꯥꯝ ꯇꯧꯏ꯫ ꯑꯩ ꯅꯪꯒꯤ ꯃꯇꯝꯕꯨꯁꯨ ꯌꯥꯝ ꯄꯥꯝꯃꯨꯏ꯫ ꯅꯪꯅ ꯑꯇꯣꯞꯄ ꯈꯪꯅꯔꯤꯕ ꯃꯔꯛꯇꯨꯗꯒꯤ ꯅꯪꯕꯨ ꯌꯥꯝ ꯈꯟꯖꯕ, ꯅꯨꯡꯁꯤꯖꯕ ꯌꯥꯎꯔꯝꯒꯅꯤ꯫ ꯊꯃꯣꯏꯗ ꯃꯔꯣꯜ ꯑꯃꯠꯇꯐꯥꯎ ꯐꯥꯎꯗꯅ ꯃꯃꯤꯡꯇꯒꯤ ꯅꯨꯡꯁꯤꯅꯕꯗꯨꯗꯤ ꯑꯩ ꯄꯥꯝꯃꯛꯇ꯭ꯔꯦ ꯃꯥꯔꯊꯥ꯫ ꯏꯃꯥꯟꯅꯕꯤ ꯑꯃꯒꯨꯝ ꯊꯦꯡꯅꯈꯤꯕꯅ ꯑꯩ ꯁꯦꯡꯅ ꯑꯗꯨꯝ ꯍꯥꯏꯔꯤꯗꯨꯅꯤ꯫ ꯁꯤꯗ ꯅꯪꯅ ꯒ꯭ꯌꯥꯟ ꯇꯥꯕꯤꯗ꯭ꯔꯗꯤ ꯑꯩꯁꯨ ꯈꯪꯗ꯭ꯔꯦ꯫" ꯍꯥꯏꯔꯛꯂꯤꯕ ꯋꯥꯍꯩꯗꯣ ꯃꯥꯔꯊꯥ ꯈꯖꯤꯛꯇꯐꯥꯎ ꯒ꯭ꯌꯥꯟ ꯂꯧꯁꯤꯟꯗꯕꯒꯨꯝ ꯀꯦꯜꯚꯤꯟꯒꯤ ꯃꯅꯥꯛꯇ ꯑꯃꯨꯛ ꯆꯪꯁꯤꯜꯂꯛꯂꯒ, "ꯌꯥꯝꯕꯨꯡ, ꯑꯩ ꯁꯣꯏꯈ꯭ꯔꯦꯕ꯫ ꯑꯩ ꯑꯃꯨꯛ ꯍꯟꯅ ꯀꯣꯏꯔꯔꯣꯏ꯫ ꯑꯩ ꯂꯥꯜꯂꯦꯕ꯫" ꯐꯝꯂꯤꯕ ꯀꯦꯜꯚꯤꯟꯗꯣ ꯈꯪꯕꯣꯏ ꯀꯩꯕꯣꯏ ꯐꯠ ꯍꯧꯒꯠꯇꯨꯅ ꯅꯥꯀꯟꯗ ꯆꯠꯊꯣꯛꯈ꯭ꯔꯦ꯫ ꯇꯨꯡꯗ ꯂꯦꯞꯂꯤꯕ ꯄꯤꯡꯀꯤꯗꯣ ꯆꯪꯂꯛꯂꯒ, "ꯃꯥꯔꯊꯥ, ꯊꯦꯡꯉꯦ ꯂꯥꯛꯑꯣ꯫ ꯑꯩ ꯀꯣꯜ ꯇꯧꯔꯛꯄꯗ ꯂꯣꯏꯔꯦ ꯌꯨꯝꯗꯒꯤ꯫" ꯄꯤꯡꯀꯤꯒꯤ ꯋꯥꯍꯩꯗꯨꯗ ꯀꯦꯜꯚꯤꯟꯁꯨ ꯃꯇꯦꯡ ꯄꯥꯡꯁꯤꯜꯂꯛꯏ꯫ "ꯍꯜꯂꯣ, ꯍꯜꯂꯣ, ꯊꯦꯡꯉꯦ꯫" ꯁꯤ ꯍꯥꯏꯔꯒ ꯃꯥꯁꯨ ꯇꯦꯕꯜꯗ ꯊꯝꯂꯤꯕ ꯃꯥꯒꯤ ꯄꯣꯠ ꯆꯩꯁꯤꯡꯗꯣ ꯄꯥꯏꯈꯠꯇꯨꯅ ꯇꯍꯥ ꯇꯍꯥ ꯗꯨꯀꯥꯟ ꯃꯅꯨꯡꯂꯣꯝꯗ ꯆꯪꯁꯤꯟꯈ꯭ꯔꯦ꯫ ꯄꯤꯡꯀꯤꯁꯨ ꯃꯥꯔꯊꯥꯒꯤ ꯃꯈꯨꯠ ꯄꯥꯏꯔꯒ ꯃꯥꯒꯤ ꯒꯥꯔꯤ ꯈꯥꯝꯂꯤꯕ ꯑꯗꯣꯝꯗ ꯆꯤꯡꯗꯨꯅ ꯄꯨꯈ꯭ꯔꯦ꯫ ꯃꯈꯣꯏꯒꯤ ꯃꯃꯥꯡ ꯐꯥꯎꯗꯨꯅ ꯆꯠꯈ꯭ꯔꯤꯕ ꯅꯨꯄꯤ ꯑꯅꯤꯗꯨꯗ ꯄ꯭ꯔꯗꯤꯞꯇꯣ ꯃꯃꯤꯠꯀꯗꯣ ꯄꯩꯈꯩ ꯌꯦꯡꯂꯒ, "ꯌꯣꯡ ꯍꯅꯨꯕꯤ ꯑꯣꯏ ꯀꯩ ꯑꯣꯏ꯫" ꯋꯥꯍꯩꯁꯤꯡꯁꯦ ꯍꯥꯏꯕ ꯂꯣꯏꯔꯒ ꯔꯥꯀꯦꯁꯇ ꯑꯃꯨꯛ ꯑꯣꯟꯁꯤꯜꯂꯛꯇꯨꯅ ꯍꯥꯏꯔꯛꯏ, "ꯀꯥꯟꯗꯦ ꯔꯥꯀꯦꯁ, ꯖꯦꯜꯗ ꯑꯣꯏꯅ ꯃꯣꯔꯥ ꯁꯥꯔ ꯂꯩꯔꯨꯔꯁꯦ꯫" ꯍꯥꯞꯂꯤꯕ ꯄꯣꯠ ꯆꯩꯁꯤꯡꯗꯣ ꯃꯐꯝ ꯆꯥꯕ ꯁꯦꯝꯂꯒ ꯂꯩꯔꯤꯕ ꯔꯥꯀꯦꯁꯇꯨꯅ ꯍꯥꯏꯔꯛꯏ, "ꯀꯗꯥꯏꯗꯒꯤ ꯆꯣꯏꯔꯣꯜꯅꯣ? ꯖꯦꯜꯗ ꯃꯣꯔꯥ ꯁꯥꯕ ꯑꯦ? ꯀꯅꯥ ꯑꯃꯨꯛ ꯍꯥꯠꯂꯒꯦꯒꯦ? ꯅꯪꯁꯨ ꯅꯨꯄꯤ ꯃꯔꯥꯏ ꯑꯃꯗꯤ ꯍꯦꯜꯂꯦꯍꯦ꯫ ꯅꯪꯅ ꯍꯥꯟꯅ ꯌꯣꯡ ꯄꯜꯂꯛꯑꯗꯤ ꯃꯤꯁꯨ ꯁꯥꯎ ꯇꯥꯕ꯫ ꯃꯤ ꯆꯤꯟꯗꯒꯤ ꯐꯠ ꯊꯣꯛꯈꯤꯕꯗꯨꯕꯨ ꯑꯩꯅꯔꯣ? ꯃꯥ ꯀꯅꯥ ꯄꯥꯡꯕꯤꯌꯣꯒꯦ? ꯃꯥ ꯀꯅꯥꯅ ꯌꯣꯡ ꯃꯥꯜꯂꯣ ꯍꯥꯏꯒꯦ?" ꯔꯥꯀꯦꯁꯇꯨ ꯃꯈꯥ ꯇꯥꯔꯛꯏ, "ꯌꯥꯔꯦꯁꯦ, ꯌꯣꯡ ꯌꯣꯡꯑꯅ ꯁꯤꯕꯣꯛ ꯌꯣꯡ ꯃꯥꯟꯖꯤꯜꯂꯛꯇꯣꯔꯦ꯫" ꯇꯨꯃꯤꯟꯅ ꯀꯥꯆꯤꯟꯗ ꯂꯦꯞꯂꯤꯕ ꯀꯦꯜꯚꯤꯟꯗ ꯑꯃꯨꯛ ꯌꯦꯡꯂꯒ ꯍꯥꯏꯔꯛꯏ ꯔꯥꯀꯦꯁꯇꯣ, "ꯇꯤꯐꯤꯟꯒꯗꯣ ꯇꯨꯝꯈ꯭ꯔꯅꯤ ꯅꯪꯅ ꯌꯦꯡꯕꯗ꯫ ꯅꯪꯅ ꯃꯔꯣꯜ ꯑꯃ ꯉꯥꯎꯗꯣꯔꯕ ꯈꯪꯗꯦ꯫ ꯇꯤꯟꯅꯔꯤꯁꯤꯡꯁꯦ ꯁꯤꯃꯅ ꯖꯨꯠ ꯆꯥꯏ ꯑꯃꯠꯇ ꯍꯦꯛ ꯍꯥꯏꯅꯤꯡꯉꯥꯏ ꯂꯩꯇꯦ꯫" ꯄ꯭ꯔꯗꯤꯞꯇꯨ ꯃꯇꯦꯡ ꯄꯥꯡꯂꯛꯏ ꯔꯥꯀꯦꯁꯀꯤ ꯋꯥꯗꯨꯗ꯫ "ꯃꯉꯣꯟꯗꯒꯤ ꯍꯧꯅ꯫" ꯔꯥꯀꯦꯁꯇꯨꯁꯨ ꯄ꯭ꯔꯗꯤꯞꯇ ꯑꯃꯨꯛ ꯑꯣꯟꯁꯤꯜꯂ ꯈꯨꯝꯂꯛꯏ, "ꯅꯪꯅ ꯉꯁꯤ ꯑꯁꯨꯛ ꯌꯥꯝꯅ ꯃꯤ ꯈꯠꯅꯅꯤꯡꯕꯩ ꯃꯣꯠꯇ ꯂꯩꯔꯤꯁꯤꯅ ꯀꯃꯥꯏꯅ ꯇꯧꯔꯤꯅꯣ? ꯃꯤꯅ ꯃꯤ ꯆꯪꯉꯛꯇꯕꯅꯦ, ꯇꯥꯏꯅꯔꯛꯀꯅꯤ ꯅꯪꯉꯣꯟꯗ ꯂꯣꯏꯅꯃꯛ꯫" "ꯇꯥꯏꯅꯕꯤꯔꯛꯀꯅꯨ ꯑꯩꯉꯣꯟꯗꯒ꯫ ꯑꯁꯤ ꯉꯥꯡꯐꯝ ꯁꯛꯇꯥ ꯆꯦꯟꯕ ꯉꯥꯡꯐꯝꯁꯤꯗ ꯑꯣꯏꯅ ꯇꯥꯏꯅꯔꯨꯆꯣ꯫" ꯑꯋꯥꯏ ꯑꯈꯨꯝꯂꯛꯇ ꯗꯨꯀꯥꯟ ꯃꯅꯨꯡꯗꯨꯗ ꯂꯦꯞꯈ꯭ꯔꯦ ꯅꯨꯄꯥ ꯑꯍꯨꯝꯃꯛ꯫ ꯂꯥꯡꯂꯦꯟ ꯇ꯭ꯌꯨꯁꯟꯗꯨ ꯂꯣꯏꯕꯒꯤ ꯃꯤꯀꯨꯞ ꯌꯧꯔꯛꯄꯗ ꯌꯨꯝꯗꯨꯗ ꯑꯗꯨꯃꯛ ꯆꯥ, ꯑꯆꯥꯄꯣꯠꯅꯆꯤꯡꯕ ꯄꯨꯊꯣꯔꯛꯇꯨꯅ ꯅꯨꯡꯇꯤꯒꯤ ꯑꯗꯨꯝ ꯇꯧꯕꯤꯃꯜ ꯎꯠꯄꯤꯕꯅꯤ꯫ ꯇ꯭ꯌꯨꯁꯟꯗꯨ ꯂꯣꯏꯔꯦ ꯈꯪꯂꯕꯗ ꯁꯥꯇ꯭ꯔꯗꯣ ꯍꯔꯥꯎꯅ ꯂꯥꯏꯔꯤꯛ ꯈꯨꯝꯖꯤꯜꯂꯒ ꯆꯥꯛꯁꯪ ꯃꯥꯏꯀꯩꯂꯣꯝꯗ ꯌꯦꯡꯂꯒ ꯃꯃꯥꯗ ꯂꯥꯎꯔꯛꯏ, "ꯃꯃꯥ, ꯇ꯭ꯌꯨꯁꯟ ꯂꯣꯏꯔꯦ!" ꯆꯥꯛꯁꯪ ꯃꯅꯨꯡꯗꯒꯤ ꯃꯃꯥꯁꯨ ꯑꯗꯨꯃꯛ ꯂꯥꯎꯔꯛꯏ, ꯍꯣ, ꯂꯣꯏꯔꯦ, ꯂꯣꯏꯔꯦ꯫" ꯏꯀꯥꯟ ꯀꯥꯟꯅꯗ ꯅꯨꯄꯤꯗꯣ ꯃꯈꯨꯠꯇ ꯆꯥ ꯀꯞ ꯑꯍꯨꯝꯒ ꯕꯤꯁꯀꯤꯠ ꯈꯔꯒ ꯄ꯭ꯂꯦꯠꯇ ꯍꯥꯞꯂꯒ ꯄꯨꯊꯣꯔꯛꯏ꯫ ꯐꯝꯂꯤꯕ ꯑꯅꯤꯗꯨꯒꯤ ꯃꯅꯥꯛ ꯌꯧꯔꯗꯨꯅ ꯂꯥꯡꯂꯦꯟꯁꯨ ꯄꯨꯔꯛꯂꯤꯕꯁꯤꯡꯗꯣ ꯑꯣꯛꯄꯤꯔꯛꯏ꯫ ꯁꯥꯇ꯭ꯔꯗꯨꯒꯤ ꯃꯃꯥꯁꯨ ꯐꯝꯊꯔꯛꯏ, ꯋꯥꯔꯤ ꯁꯥꯕ ꯍꯧꯔꯛꯏ꯫ "ꯑꯩꯅ ꯍꯦꯟꯖꯥꯡ ꯍꯥꯟꯅ ꯊꯣꯡꯗꯣꯛꯍꯧꯔꯒꯦꯅꯅꯦ, ꯅꯣꯏ ꯋꯥꯠꯂꯤꯁꯤꯕꯣꯅ ꯍꯦꯟꯖꯥꯡ ꯍꯥꯟꯅ ꯂꯣꯏꯁꯤꯜꯂꯨꯔꯕ, ꯑꯗꯨꯒꯤ ꯉꯥꯏꯍꯥꯛ ꯉꯥꯏꯅꯩꯅꯤꯅꯦ꯫" "ꯀꯩꯁꯨ ꯀꯥꯏꯗꯦꯗ ꯅꯦꯅꯦ꯫ ꯉꯥꯏꯈꯣ, ꯅꯪꯕꯨ ꯊꯕꯛ ꯑꯃ ꯆꯠꯂꯤꯌꯦ, ꯀꯥꯏꯗꯅꯣ?" "ꯃꯣꯏꯔꯥꯡꯈꯣꯝꯗꯅꯤ꯫" "ꯐꯩ ꯐꯩ, ꯇꯧꯁꯟꯒꯗꯧꯅꯤ꯫ ꯑꯇꯩ ꯂꯥꯏꯔꯤ, ꯅꯣꯏ ꯕꯕꯥꯗꯣ ꯑꯃꯨꯛ ꯊꯛꯄ ꯍꯧꯔ ꯃꯥꯜꯂꯤꯅꯦꯍꯦ꯫ ꯐꯅ ꯀꯨꯏꯕꯣꯛ ꯂꯦꯞꯄꯨꯔꯒ ꯅꯣꯏꯒꯤꯗꯁꯨ ꯅꯠꯇꯦ꯫ ꯅꯪ ꯀꯀꯥꯁꯤꯁꯨ ꯃꯁꯤꯡ ꯈꯪꯗ꯭ꯔꯕꯅꯤ ꯄꯨꯈꯠꯂꯤꯕ꯫ ꯀꯤꯕ ꯈꯪꯗꯦ꯫ ꯑꯁꯤ ꯐꯥꯎꯕ ꯅꯠꯇꯦꯅꯦ꯫ ꯃꯁꯥꯗꯁꯨ ꯋꯥꯔꯤꯕ ꯑꯗꯨꯝꯁꯨ ꯊꯛꯅꯤꯡꯕ꯭ꯔꯥ ꯈꯪꯗꯦꯕ꯫ ꯌꯨ ꯍꯥꯏꯕ ꯌꯨꯁꯤꯅ ꯀꯅꯥꯒꯤ ꯅꯍꯥꯗꯒꯤ ꯑꯍꯟꯗꯒꯤ ꯃꯊꯣꯡ ꯑꯃꯠꯇ ꯈꯪꯗ꯭ꯔꯦ꯫ ꯁꯤꯅꯗꯤ ꯑꯗꯨꯝ ꯑꯩꯈꯣꯏ ꯃꯅꯤꯡ ꯍꯜꯂꯛ ꯇꯥꯕ꯫" ꯂꯥꯡꯂꯦꯟꯗꯣ ꯑꯗꯨꯃꯛ ꯇꯨꯃꯤꯟꯅ ꯇꯥꯁꯤꯜꯂꯤ꯫ ꯁꯥꯇ꯭ꯔ ꯃꯃꯥꯗꯨꯅ ꯑꯃꯨꯛ, "ꯂꯥꯡꯂꯦꯟ, ꯅꯪ ꯊꯕꯛ ꯆꯠꯂꯁꯨ ꯄꯨꯡꯈꯥꯏꯃꯨꯛꯇꯪ ꯑꯣꯏꯔꯁꯨ ꯇꯥꯛꯄꯤꯗꯕ ꯌꯥꯗꯦꯀꯣ꯫" "ꯍꯣꯏ ꯅꯦꯅꯦ꯫" ꯌꯥꯝꯗꯤ ꯇꯜꯂꯕꯅꯤ, ꯑꯗꯨꯕꯨ ꯐꯖꯔꯣꯏ ꯈꯜꯂꯒ ꯍꯥꯏꯔꯛꯄꯅꯤ꯫ ꯃꯤꯀꯨꯞꯁꯤꯗ ꯀꯩꯅꯣꯝꯃ ꯅꯤꯡꯁꯤꯡꯉꯛꯄꯒꯨꯝ ꯁꯥꯇ꯭ꯔꯒꯤ ꯃꯃꯥꯗꯨꯅ ꯃꯆꯥꯅꯨꯄꯤꯗ ꯌꯦꯡꯂꯒ, "ꯆꯠꯂꯣ, ꯐ꯭ꯔꯤꯖꯇꯅꯦ ꯅꯣꯏ ꯅꯇꯩ ꯊꯣꯏꯍꯦꯟꯅ ꯉꯁꯥꯏ ꯀꯦꯛ ꯄꯤꯔꯝꯕꯅꯤ, ꯆꯥꯎꯑꯣꯅ꯫ ꯑꯗꯨ ꯂꯧꯊꯣꯛꯎꯁꯨ ꯆꯠꯂꯣ, ꯅꯣꯏ ꯆꯦ ꯂꯥꯡꯂꯦꯟꯁꯨ ꯈꯔ ꯄꯤꯖꯈꯤꯁꯤ꯫" ꯅꯨꯄꯤ ꯃꯆꯥꯗꯣ ꯍꯔꯥꯎꯅ ꯍꯧꯒꯠꯂꯒ ꯐ꯭ꯔꯤꯖ ꯔꯣꯝꯗ ꯆꯪꯁꯤꯟꯈ꯭ꯔꯦ꯫ ꯃꯤꯀꯨꯞꯁꯤꯗ ꯍꯥꯏꯔꯛꯂꯤꯕ ꯋꯥꯔꯤ, ꯋꯥꯍꯩ ꯈꯨꯗꯤꯡꯃꯛ ꯃꯔꯥꯜ ꯂꯩꯇꯕ, ꯕꯗꯅꯥꯝꯒꯤ ꯃꯩꯁꯥ ꯂꯥꯡꯂꯤꯕ ꯀꯅꯥꯒꯨꯝꯕꯤ ꯑꯁꯤꯗꯤ ꯀꯔꯝꯕ ꯃꯑꯣꯡꯗ ꯂꯩꯔꯝꯒꯅꯤ? ꯅꯨꯄꯤ ꯃꯆꯥꯗꯣ ꯍꯔꯥꯎꯅ ꯐ꯭ꯔꯤꯖ ꯃꯅꯨꯡꯗꯩ ꯀꯦꯛ ꯕꯣꯛꯁꯇꯨ ꯄꯨꯊꯣꯔꯛꯂꯒ ꯐꯛ ꯃꯊꯛꯇꯨꯗ ꯊꯝꯃꯤ ꯂꯥꯡꯂꯦꯟꯒꯤ ꯃꯅꯥꯛꯇ꯫ ꯁꯥꯇ꯭ꯔꯒꯤ ꯃꯃꯥꯗꯨꯅꯁꯨ ꯃꯆꯥꯅꯨꯄꯤꯗꯨꯗ ꯌꯦꯡꯂꯒ ꯃꯈꯥ ꯇꯥꯅ ꯄꯥꯎꯈꯨꯝ ꯁꯤꯒꯗꯕꯒꯤ ꯍꯥꯏꯔꯛꯏ꯫ "ꯄ꯭ꯂꯦꯠ ꯑꯅꯤꯇꯪꯒ ꯄꯨꯔꯛꯎ ꯆꯠꯂꯣ꯫ ꯅꯣꯏ ꯕꯥꯆꯧꯍꯣꯏꯒꯤꯁꯨ ꯈꯔ ꯄꯤꯔꯨꯁꯣ, ꯅꯣꯏ ꯕꯕꯥꯒꯤꯁꯨ ꯈꯔ ꯈꯥꯛꯅꯕ꯫" ꯅꯨꯄꯤ ꯃꯆꯥꯗꯣ ꯍꯧꯒꯠꯂꯒ ꯃꯃꯥꯗ ꯌꯦꯡꯗꯨꯅ ꯍꯥꯏꯔꯛꯏ, "ꯂꯧꯕꯨꯗꯤ ꯂꯧꯔꯒꯦ, ꯑꯩ ꯄꯤꯕ ꯆꯠꯄꯗꯤ ꯉꯝꯃꯣꯏ꯫" "ꯆꯠꯂꯣ, ꯆꯠꯂꯣ, ꯂꯧꯗꯪ ꯂꯧꯔꯣ꯫ ꯅꯣꯏ ꯆꯦ ꯂꯥꯡꯂꯦꯟꯁꯤ ꯊꯦꯡꯒꯅꯤ, ꯃꯤ ꯂꯩꯁꯥꯕꯤꯅꯤꯅꯦ꯫ ꯍꯣꯔꯦꯟ ꯍꯟꯕꯗ ꯅꯨꯄꯥꯅ ꯐꯥꯈ꯭ꯔꯗꯤ ꯑꯩꯕꯨ ꯈꯣꯟꯊꯤ ꯆꯥꯍꯧꯅꯤꯀꯣ꯫" ꯐꯥꯒꯤ ꯇꯧꯗꯨꯅ ꯍꯥꯏꯔꯛꯏ ꯅꯨꯄꯤꯗꯣ ꯋꯥꯔꯤ ꯅꯨꯡꯉꯥꯏꯍꯜꯂꯤ꯫ ꯃꯥꯅ ꯅꯨꯡꯉꯥꯏꯍꯜꯂꯛꯂꯤꯕ ꯋꯥꯔꯤꯁꯦ ꯇꯥꯔꯤꯕ ꯅꯨꯄꯤ ꯑꯁꯤꯕꯨ ꯍꯥꯏꯔꯛꯂꯤꯕ ꯋꯥ ꯑꯁꯤꯕꯨ ꯇꯥꯔꯝꯒꯗ꯭ꯔꯥ? ꯃꯆꯥꯅꯨꯄꯤꯗꯨꯁꯨ ꯃꯃꯥꯅ ꯍꯥꯏꯕꯒꯤ ꯃꯇꯨꯡ ꯏꯟꯅ ꯄ꯭ꯂꯦꯠ ꯑꯅꯤ ꯄꯨꯊꯣꯔꯛꯂꯒ ꯊꯣꯔꯛꯏ꯫ ꯄ꯭ꯂꯦꯠꯁꯤꯡꯗꯣ ꯃꯃꯥꯗ ꯄꯤꯔꯒ, "ꯁꯦ ꯃꯃꯥ, ꯑꯩ ꯄꯤꯕ ꯆꯠꯄ ꯇꯜꯂꯤꯀꯣ꯫" ꯕꯣꯛꯁꯇꯨ ꯍꯥꯡꯗꯣꯔꯛꯏ꯫ "ꯍꯩꯃꯥ, ꯁꯤꯗꯤ ꯀꯔꯤꯝꯇ ꯀꯛꯇ꯭ꯔꯤꯅ, ꯃꯄꯨꯝ ꯑꯃ ꯄꯤꯔꯝꯃꯦ ꯇꯧꯔꯤꯁꯦ꯫" ꯃꯤꯠꯃꯥꯡꯗ ꯊꯝꯂꯤꯕ ꯀꯦꯛ ꯑꯗꯨꯗ ꯊꯥꯔꯤꯕꯁꯤꯡꯗꯣ ꯃꯌꯦꯛ ꯁꯦꯡꯅ ꯎꯔꯤ꯫ ꯀꯔꯤꯒꯤꯁꯨ ꯎꯗꯅꯤ ꯑꯗꯨꯛ ꯃꯌꯦꯛ ꯁꯦꯡꯅ ꯊꯝꯂꯝꯂꯒꯗꯕꯣ? "Happy first anniversary, ꯊꯣꯏꯍꯦꯟ and ꯔꯥꯏꯅꯥ꯫" ꯁꯥꯇ꯭ꯔꯗꯨꯒꯤ ꯃꯃꯥꯗꯣ ꯅꯣꯛ ꯅꯣꯛꯇꯨꯅ ꯌꯥꯎꯔꯛꯂꯤꯕ ꯊꯥꯡ ꯑꯗꯨꯅ ꯀꯦꯛꯇꯣ ꯃꯁꯨꯡ ꯃꯁꯨꯡ ꯀꯛꯄ ꯍꯧꯏ, ꯋꯥꯍꯩ ꯑꯣꯏꯅꯁꯨ ꯍꯥꯏꯔꯤ, "ꯅꯣꯏꯒꯤ ꯍꯧꯖꯤꯛꯀꯥꯟꯒꯤ ꯑꯦꯅꯤꯚꯔꯁꯔꯤ, ꯅꯨꯡꯁꯤꯕꯁꯔꯤ ꯀꯥꯏꯁꯤꯗꯤꯅꯦ, ꯑꯩꯈꯣꯏ ꯃꯇꯝꯗꯒ ꯂꯩꯔꯛꯄꯣꯠꯇꯦꯗ꯫ ꯍꯩꯖꯤꯡꯄꯣꯠ ꯐꯥꯎ ꯑꯩꯈꯣꯏꯗꯤ ꯀꯦꯛ ꯀꯛꯂꯛꯇꯦ꯫ ꯃꯇꯝꯒꯤ ꯑꯍꯣꯡꯕꯅꯤꯅꯦ ꯑꯗꯨꯁꯨ꯫" "ꯀꯔꯝ ꯀꯥꯟꯗ ꯂꯨꯍꯣꯡꯗꯣꯏꯅꯣ ꯃꯣꯏꯁꯦ?" "ꯅꯕꯦꯝꯕꯔ ꯇꯥꯡ 3ꯗꯔ 2ꯗꯔ ꯑꯃ ꯑꯣꯏꯈꯤꯕꯅꯤ꯫" "ꯀꯨꯏꯔꯛꯇ꯭ꯔꯦ ꯑꯗꯨꯗꯤ, ꯅꯨꯡꯉꯥꯏꯖꯩ꯫ ꯐꯤ ꯏꯜꯂꯒ ꯆꯠꯀꯦꯀꯣ ꯃꯃꯥ꯫" "ꯍꯩ, ꯅꯨꯄꯥ ꯃꯌꯨꯝꯗ ꯀꯅꯥꯅ ꯐꯤ ꯏꯜꯂ ꯆꯠꯇꯣꯔꯤ? ꯅꯣꯏꯗꯤ ꯄ꯭ꯂꯥꯎ ꯀꯩꯀꯥ ꯆꯥꯗꯣ ꯌꯦꯟꯗꯧꯕ꯫ ꯍꯣꯏ, ꯆꯥꯛꯀꯧꯕ ꯆꯠꯄꯗꯕꯨꯗꯤ ꯅꯣꯏꯅ ꯑꯃꯨꯛ ꯀꯦꯔ ꯆꯠꯇꯣꯏꯕ꯫ ꯏꯁ, ꯐꯤ ꯏꯟꯒꯦ ꯀꯥꯏꯅ꯫ ꯀ꯭ꯂꯥꯁ 7 ꯀꯥꯗ ꯉꯥꯏꯔꯤ, ꯌꯥꯝ ꯂꯤꯈꯠꯀꯅꯨꯀꯣ꯫" "ꯃꯤ ꯏꯟꯗꯣꯔꯤ꯫ ꯀꯩꯅꯣ, ꯏꯃꯥꯟꯅꯕꯤ ꯍꯣꯏꯁꯨ ꯏꯟꯅꯩ꯫" ꯀꯦꯛꯇꯣ ꯃꯁꯨꯡ ꯃꯁꯨꯡ ꯈꯥꯏꯕ ꯂꯣꯏꯔꯗꯨꯅ ꯄ꯭ꯂꯦꯠ ꯑꯃꯗ ꯃꯁꯨꯡ ꯑꯍꯨꯝ ꯍꯥꯞꯄꯤꯔꯒ ꯂꯦꯞꯂꯤꯕ ꯃꯆꯥꯅꯨꯄꯤꯗ, "ꯋꯥꯊꯤ ꯋꯥꯔꯦꯝ ꯉꯥꯡꯗꯅ ꯂꯩꯔꯅꯨ, ꯑꯁꯤ ꯄꯤꯔꯨꯔꯣ ꯆꯠꯂꯣ꯫" ꯊꯤꯟꯊꯗꯦ ꯅꯨꯄꯤ ꯃꯆꯥꯗꯨꯁꯨ ꯃꯃꯥꯗꯩ ꯀꯦꯛ ꯄ꯭ꯂꯦꯠꯇꯣ ꯂꯧꯔꯒ ꯄꯨꯔ ꯊꯣꯛꯈ꯭ꯔꯦ꯫ ꯂꯥꯡꯂꯦꯟꯁꯨ ꯄꯥꯏꯔꯤꯕ ꯆꯥ ꯀꯞꯇꯣ ꯊꯥꯡꯗꯗꯨꯅ ꯐꯣꯟꯗꯨ ꯁꯥꯏꯂꯦꯟ ꯊꯝꯖꯟ ꯐꯣꯟ ꯑꯃ ꯂꯥꯛꯄ ꯁꯥꯔꯗꯨꯅ ꯋꯥꯔꯤ ꯁꯥꯖꯤꯜꯂꯛꯏ꯫ "ꯍꯦꯜꯂꯣ, ꯅꯪ ꯂꯥꯛꯑꯕꯣ? ꯂꯩꯔꯝꯃꯨ, ꯂꯩꯔꯝꯃꯨ, ꯑꯩ ꯂꯥꯛꯑꯒꯦ꯫" ꯐꯣꯟꯗꯨꯅ ꯑꯃꯨꯛ ꯊꯝꯈꯤꯕ ꯁꯥꯔꯒ ꯃꯦꯠꯂꯤ꯫ ꯁꯥꯇ꯭ꯔꯗꯨꯒꯤ ꯃꯃꯥꯗ ꯌꯦꯡꯂꯒ, "ꯅꯦꯅꯦ, ꯑꯩ ꯊꯣꯛꯑꯒꯦ, ꯏꯃꯥꯟꯅꯕꯤ ꯑꯃ ꯂꯥꯛꯑ ꯉꯥꯏꯔ ꯂꯩꯔꯤ꯫" "ꯉꯥꯏꯈꯣꯍꯦ, ꯃꯆꯦꯠ ꯑꯝꯇꯪ ꯆꯥꯈꯣ ꯅꯪꯅꯤꯁꯦ꯫" "ꯌꯥꯅꯤ ꯅꯦꯅꯦ, ꯑꯩ ꯆꯥꯔꯣꯏ, ꯑꯊꯨꯝꯕꯁꯦ ꯀꯌꯥ ꯍꯩꯅꯗꯤꯌꯦ꯫" ꯅꯨꯄꯤꯗꯣ ꯍꯧꯒꯠꯂꯒ ꯂꯥꯡꯂꯦꯟꯗ ꯍꯥꯏꯔꯛꯏ, "ꯉꯥꯏꯈꯣ, ꯉꯥꯏꯈꯣ, ꯀꯟꯇꯦꯅꯔ ꯂꯩꯈꯤꯕꯗꯣ ꯑꯗꯨꯗ ꯍꯥꯞꯄꯤꯔꯛꯀꯦ, ꯅꯅꯥꯎꯅꯨꯄꯤ ꯄꯤꯖꯧ꯫" ꯁꯤ ꯍꯥꯏꯔꯒ ꯄ꯭ꯔꯞ ꯄ꯭ꯔꯞ ꯆꯥꯛꯁꯪꯂꯣꯝꯗ ꯆꯪꯈ꯭ꯔꯒ ꯑꯃꯨꯛ ꯄ꯭ꯂꯥꯁꯇꯤꯛ ꯀꯟꯇꯦꯅꯔ ꯑꯃ ꯈꯨꯠꯇ ꯄꯥꯏꯔꯒ ꯊꯕꯛ ꯌꯥꯡꯁꯤꯜꯂꯛꯏ꯫ ꯐꯠ ꯐꯝꯊꯗꯨꯅ ꯃꯁꯨꯡ ꯃꯁꯨꯡ ꯂꯩꯔꯤꯕ ꯀꯦꯛꯁꯤꯡꯗꯣ ꯍꯥꯞꯆꯤꯜꯂꯛꯏ꯫ "ꯁꯦ, ꯁꯦ, ꯁꯤꯃ ꯄꯥꯏꯁꯤꯟꯈꯣ, ꯑꯁ꯭ꯋꯥꯏꯕꯨꯛ ꯊꯤꯜꯂꯨꯔꯣ꯫" "ꯌꯥꯅꯤ ꯅꯦꯅꯦ꯫" "ꯐꯔꯦ ꯐꯔꯦ, ꯐꯖꯅ ꯆꯠꯂꯨꯀꯣ ꯑꯗꯨꯗꯤ꯫" ꯂꯥꯡꯂꯦꯟꯁꯨ ꯏꯃꯨꯡ ꯂꯣꯝꯗꯒꯤ ꯊꯣꯔꯛꯏ꯫ ꯃꯈꯨꯠꯅ ꯄꯥꯏꯔꯛꯂꯤꯕ ꯑꯗꯨꯗ ꯌꯦꯡꯂꯒ ꯃꯤꯠꯂꯨ ꯑꯅꯤꯗꯒꯤ ꯄꯤꯔꯥꯡ ꯃꯥꯅ ꯏꯍꯧ ꯇꯞꯅ ꯇꯞꯅ ꯀꯅꯥ ꯇꯥꯈꯤꯅꯤ ꯄꯥꯈꯠꯆꯗꯨꯅ ꯍꯥꯏꯔꯛꯏ, "ꯑꯩꯒꯤꯁꯨ ꯁꯔꯨꯛ ꯊꯨꯡꯕꯤꯔꯛꯏ꯫ ꯁꯤꯅ ꯄꯦꯟꯊꯣꯛꯑꯁꯤꯔꯥ? ꯄꯦꯟꯊꯣꯛꯑꯒꯦꯗ꯫ ꯃꯤꯒꯤ ꯅꯨꯡꯁꯤꯕꯗ ꯑꯩꯅ ꯌꯦꯠꯄ ꯍꯧꯅꯗꯦꯗ꯫" ꯑꯁꯨꯝꯅ ꯃꯊꯟꯇ ꯋꯥꯔꯤ ꯁꯥꯔꯒ ꯂꯥꯛꯄꯅ ꯌꯨꯝ ꯌꯧꯈꯤꯕ ꯈꯪꯍꯧꯗ꯭ꯔꯦ꯫ ꯌꯨꯝꯒꯤ ꯀꯣꯟꯊꯣꯡ ꯌꯧꯔꯛꯂꯦ꯫ ꯍꯥꯡꯗꯨꯅ ꯆꯪꯂꯛꯄꯗ ꯃꯅꯥꯎꯅꯨꯄꯤꯗꯣ ꯃꯆꯦꯒꯤ ꯅꯥꯛꯇ ꯀꯟꯅ ꯆꯦꯟꯁꯤꯜꯂꯛꯂꯒ ꯀꯣꯟꯁꯤꯜꯂꯤ꯫ "ꯆꯤꯆꯦ, ꯕꯕꯥꯒ ꯃꯃꯥꯒ ꯈꯠꯅꯔꯦ!" ꯃꯅꯥꯎꯅꯨꯄꯤꯅ ꯇꯝꯂꯛꯂꯤꯕ ꯑꯁꯤꯒ ꯆꯥꯟꯅꯅ ꯏꯃꯨꯡꯗꯒꯤ ꯃꯄꯥꯕꯨꯡ ꯆꯥꯎꯔꯦꯟꯅ ꯀꯟꯅ ꯂꯥꯎꯔꯛꯏ, "ꯆꯠꯂꯣ! ꯅꯈꯣꯏ ꯀꯅꯥꯝꯇ ꯑꯩꯒꯤ ꯅꯥꯛꯇ ꯂꯩꯔꯛꯀꯅꯨ! ꯅꯣꯏ ꯂꯩꯕꯗꯒꯤ ꯑꯩꯁꯦ ꯃꯥꯡꯉꯕꯅꯤ, ꯃꯥꯡꯉꯕ!" ꯏꯉꯦꯂꯩꯁꯨ ꯑꯗꯨꯃꯛ ꯁꯪꯒꯠꯂ ꯈꯨꯝꯂꯤ, "ꯅꯌꯨꯗꯣ ꯊꯛꯆꯤꯜꯂꯒ ꯏꯃꯨꯡ ꯏꯔꯥꯡ ꯏꯍꯧꯍꯜꯂꯛꯀꯅꯨ!" ꯆꯥꯎꯔꯦꯜꯁꯨ ꯍꯟꯗꯦ, ꯈꯨꯝꯂꯛꯏ ꯃꯥꯒꯤ ꯅꯨꯄꯤꯗ, "ꯅꯪꯅ ꯃꯥꯡꯍꯜꯂꯤ ꯄꯩꯁꯥꯁꯦ ꯀꯌꯥꯝ ꯌꯥꯝꯃꯦ? ꯀꯌꯥꯝ ꯌꯥꯝꯃꯒꯦꯕ? ꯃꯔꯨꯞ ꯃꯔꯨꯞ ꯑꯅ?" "ꯃꯔꯨꯞꯇꯨꯗꯤꯅꯦ ꯏꯃꯨꯡꯒꯤ ꯑꯆꯤꯠ ꯑꯀꯣꯝ ꯌꯦꯡꯅꯔꯤꯗꯅ꯫" "ꯌꯥꯔꯦ, ꯑꯩꯒꯤ ꯆꯥꯛ ꯄꯤꯔꯛꯎ꯫ ꯋꯥꯊꯤ ꯋꯥꯔꯦꯝ ꯇꯥꯒꯗꯕ ꯅꯠꯇꯦ ꯑꯩꯅ꯫" "ꯀꯗꯥꯏꯗꯒꯤ ꯆꯦꯡꯅ ꯊꯣꯡꯗꯣꯔꯤꯒꯦ? ꯅꯪꯒꯤ ꯋꯥꯠꯇꯅꯕ ꯈꯛ ꯊꯛꯑꯕ ꯅꯠꯇ꯭ꯔꯣ? ꯆꯔꯥ ꯍꯦꯟꯁꯤ, ꯀꯔꯤꯒꯤ ꯋꯥꯖꯔꯨꯅꯤ ꯍꯥꯏꯒꯦ?" ꯈ꯭ꯔꯤꯁꯇꯤꯗꯨ ꯃꯆꯦꯗ ꯀꯣꯜꯂꯤꯕ ꯑꯗꯣ ꯌꯦꯡꯈꯠꯂꯛꯇꯨꯅ ꯍꯥꯏꯔꯛꯏ, "ꯆꯤꯆꯦ, ꯕꯕꯥꯒ ꯃꯃꯥꯒꯁꯦ ꯈꯟꯅꯍꯒꯨꯝꯁꯤꯕ, ꯑꯩ ꯆꯥꯛꯁꯨ ꯂꯥꯝꯃꯤ꯫" ꯂꯥꯡꯂꯦꯟꯁꯨ ꯃꯅꯥꯎꯅꯨꯄꯤꯒꯤ ꯃꯀꯣꯛꯇ ꯇꯞꯅ ꯅꯥꯟꯊꯕꯤꯗꯨꯅ ꯍꯥꯏꯔꯛꯏ, "ꯏꯃꯨꯡ ꯆꯪꯉꯁꯤ ꯂꯥꯛꯑꯣ꯫" ꯈ꯭ꯔꯤꯁꯇꯤ ꯀꯣꯜꯂꯤꯕ ꯃꯆꯦꯒꯤ ꯃꯈ꯭ꯋꯥꯡ ꯑꯗꯣ ꯀꯟꯅ ꯍꯦꯟꯅ ꯀꯣꯟꯁꯤꯜꯂꯛꯏ꯫ ꯆꯪꯒꯨꯝꯁꯤ ꯍꯥꯏꯕꯒꯤ ꯃꯇꯥꯒꯨꯝ ꯃꯀꯣꯛꯇꯨꯁꯨ ꯍꯥꯏꯔꯤ꯫ ꯂꯥꯡꯂꯦꯟ ꯃꯉꯣꯟꯗ ꯆꯦꯠꯅ ꯀꯣꯜꯂꯤꯕ ꯃꯅꯥꯎꯅꯨꯄꯤꯒꯤ ꯃꯈꯨꯠꯇꯣ ꯇꯞꯅ ꯁꯠꯇꯣꯔꯛꯂꯒ ꯅꯥꯀꯟꯗ ꯒꯦꯠ ꯃꯌꯥꯗ ꯂꯩꯔꯤꯕ ꯁꯪ ꯑꯃ ꯏꯁꯤꯡ ꯂꯨꯝꯅꯕ ꯂꯩꯔꯤꯕ ꯃꯩ ꯍꯧꯐꯝ ꯑꯗꯣꯝꯗ ꯃꯅꯥꯎꯅꯨꯄꯤꯒ ꯃꯕꯥꯅꯤ ꯆꯪꯉꯛꯇꯨꯅ ꯐꯝꯅꯕ ꯎꯅ ꯁꯥꯕ ꯐꯥꯟ ꯃꯆꯥ ꯑꯍꯨꯝ ꯃꯔꯤ ꯂꯩꯔꯤꯕꯗꯨꯗ ꯐꯝꯊꯔꯛꯏ꯫ ꯂꯥꯡꯂꯦꯟ ꯃꯥꯅ ꯄꯥꯏꯔꯛꯂꯤꯕ ꯀꯦꯛ ꯍꯥꯄꯛꯏꯕ ꯀꯟꯇꯦꯅꯔꯗꯨꯗ ꯌꯦꯡꯂꯒ ꯋꯥꯈꯜꯗ ꯈꯜꯂꯤ, "ꯍꯨꯟꯗꯣꯛꯑꯝꯃꯒꯦ ꯈꯜꯂꯒ ꯑꯗꯨꯝ ꯄꯥꯏꯔꯒ ꯂꯥꯛꯑꯦꯅꯦ꯫" ꯈ꯭ꯔꯤꯁꯇꯤ ꯃꯆꯦꯅ ꯄꯥꯏꯔꯤꯕ ꯀꯟꯇꯦꯅꯔꯗꯨꯗ ꯌꯦꯡꯂꯒ, "ꯆꯤꯆꯦ, ꯀꯩꯅꯣ ꯑꯗꯨꯕꯣ, ꯑꯆꯥꯄꯣꯠꯂꯥ?" ꯂꯥꯡꯂꯦꯟ ꯀꯟꯇꯦꯅꯔ ꯑꯗꯨ ꯅꯥꯀꯟꯗ ꯂꯩꯔꯤꯕ ꯗꯁꯕꯤꯟꯗꯨꯗ ꯍꯥꯞꯆꯤꯜꯂꯤ꯫ ꯑꯗꯨꯒ ꯃꯥꯒꯤ ꯐꯣꯟꯗꯣ ꯊꯥꯡꯒꯠꯇꯨꯅ ꯐꯣꯟꯒꯤ ꯀꯣꯚꯔꯗ ꯍꯥꯞꯄꯤꯕ ꯃꯅꯨꯡꯗꯒꯤ ꯂꯨꯄꯥ 100 ꯆꯞꯄꯤ ꯑꯃ ꯂꯧꯊꯣꯔꯛꯏ꯫ ꯃꯅꯥꯎꯅꯨꯄꯤꯗ ꯌꯦꯡꯂꯒ, "ꯗꯨꯀꯥꯟ ꯆꯧꯁꯤ ꯂꯥꯎ꯫" ꯂꯥꯡꯂꯦꯟ ꯃꯅꯥꯎꯅꯨꯄꯤꯕꯨ ꯁꯝꯂꯒ ꯒꯦꯠꯇꯨ ꯍꯥꯡꯂꯒ ꯊꯣꯔꯛꯏ꯫ ꯆꯨꯝꯗ꯭ꯔꯤꯡ ꯑꯗꯨꯃꯛ ꯅꯥꯀꯟ ꯌꯦꯠꯂꯣꯝ ꯌꯦꯡꯂꯒ ꯀꯩꯊꯦꯜ ꯃꯆꯥ ꯑꯗꯣꯝ ꯅꯥꯀꯜꯂꯣꯝꯗ ꯆꯠꯈ꯭ꯔꯦ꯫ ꯃꯈꯣꯏ ꯌꯨꯝ ꯃꯃꯥꯡꯃꯛꯇꯗ ꯍꯥꯡꯂꯤꯕ ꯀꯣꯐꯤ ꯁꯣꯞ ꯑꯗꯨꯗ ꯄꯣꯠ ꯆꯩ ꯂꯩꯔꯤꯕ ꯂꯩꯀꯥꯏꯗꯨꯒꯤ ꯃꯧ ꯑꯅꯤꯗꯣ ꯌꯦꯡꯅꯔꯗꯨꯅ ꯍꯥꯏꯔꯤ, "ꯃꯆꯥꯅꯨꯄꯤꯁꯦ ꯂꯩꯁꯥꯕꯤ ꯐꯥꯔꯦꯁꯦ ꯀꯥꯎꯕ꯭ꯔꯥ ꯀꯩꯅꯣ?" ꯑꯃꯗꯨꯁꯨ ꯈꯨꯝꯃꯛꯏ, "ꯅꯨꯡꯇꯤꯒꯤ ꯂꯥꯎꯅꯔ ꯂꯩꯔꯕ ꯏꯃꯨꯡꯁꯤꯕꯨ ꯁꯣꯔꯣꯛ ꯃꯄꯥꯟꯗ ꯂꯩꯌꯦꯅ ꯏꯀꯥꯏꯕꯒ ꯈꯪꯗꯕꯅꯤ꯫" ꯅꯥꯀꯟꯗ ꯀꯥꯆꯤꯟ ꯑꯃꯗ ꯇꯥꯁꯤꯜꯂ ꯐꯝꯂꯤꯕ ꯀꯦꯜꯚꯤꯟꯗꯣ ꯍꯧꯒꯠꯂꯛꯇꯨꯅ ꯀꯣꯐꯤ ꯁꯦꯝꯃꯤꯕ ꯔꯥꯀꯦꯁꯀꯤ ꯃꯈꯨꯠꯇꯣ ꯇꯥꯞ ꯐꯥꯏ꯫ ꯔꯥꯀꯦꯁꯇꯨ ꯌꯦꯡꯈꯠꯂꯛꯏ꯫ ꯃꯗꯨꯗ ꯏꯪꯒꯤꯠ ꯄꯤꯔꯤ ꯀꯦꯜꯚꯤꯟꯅ ꯃꯀꯣꯛꯇꯣ ꯍꯥꯏꯔꯗꯨꯅ꯫ ꯀꯦꯜꯚꯤꯟ ꯂꯦꯞꯄꯤꯕ ꯅꯨꯄꯤ ꯑꯅꯤꯗꯨꯗ ꯑꯣꯟꯁꯤꯟꯅꯔꯒ, "ꯏꯅꯦ ꯍꯣꯏ, ꯊꯣꯡꯁꯦ ꯂꯣꯟꯁꯤꯟꯖꯔꯒꯦ꯫" "ꯀꯩꯅꯣ ꯏꯕꯨꯡꯉꯣ, ꯑꯩꯈꯣꯏꯒꯤꯁꯦ ꯐ꯭ꯔꯤꯗ ꯂꯦꯞꯄ ꯃꯥꯜꯂꯨꯔꯕꯣ? ꯀꯣꯐꯤ ꯉꯥꯏꯔꯤꯕꯅꯤ, ꯌꯨꯝꯗꯁꯨ ꯃꯤ ꯂꯥꯛꯍꯧꯔꯤ꯫" "ꯌꯨꯝꯗ ꯑꯗꯨꯝ ꯂꯣꯟꯕꯤꯔꯨꯔꯒ ꯊꯛꯄꯤꯔꯨꯔꯣ꯫ ꯃꯤꯋꯥ ꯉꯥꯡꯕ ꯃꯤꯗꯤ ꯗꯨꯀꯥꯟꯁꯤꯗ ꯆꯪꯕꯤꯔꯛꯀꯅꯨ꯫" ꯀꯦꯜꯚꯤꯟ ꯔꯥꯀꯦꯁꯇ ꯑꯃꯨꯛ ꯌꯦꯡꯂꯒ ꯍꯥꯏꯔꯛꯏ, "ꯅꯪꯒꯤ ꯁꯤ ꯍꯩꯈ꯭ꯔꯤꯕ ꯀꯣꯐꯤꯁꯤꯡꯁꯤꯒꯤ ꯄꯩꯁꯥꯗꯣ ꯑꯩ ꯄꯤꯔꯒꯦ ꯔꯥꯀꯦꯁ꯫" ꯅꯨꯄꯤ ꯑꯗꯣ ꯑꯗꯨꯃꯛ ꯍꯥꯏꯔꯛꯏ, ꯃꯈꯨꯠ ꯑꯣ ꯃꯁꯥꯋꯣ꯫ "ꯅꯣꯏꯒꯤ ꯗꯨꯀꯥꯟ ꯈꯨꯍꯥꯡꯁꯤꯗꯤ ꯏꯕꯨꯡꯉꯣ, ꯆꯥꯎꯊꯣꯛꯅ ꯍꯥꯏꯕꯤꯒꯦ, ꯀꯨꯏꯅ ꯆꯠꯂꯣꯏ꯫" "ꯀꯨꯏꯅ ꯆꯠꯇ꯭ꯔꯁꯨ ꯌꯥꯏ ꯏꯅꯦ, ꯀꯩꯁꯨꯝ ꯑꯀꯥꯏꯕ ꯂꯩꯇꯦ꯫ ꯃꯤꯒꯤ ꯑꯋꯥꯕꯗ ꯈꯨꯠ ꯊꯤꯟ ꯊꯤꯟꯗꯨꯅ ꯅꯣꯛꯄ ꯑꯁꯤꯒꯨꯝꯕ ꯂꯤꯆꯠꯁꯦ ꯁꯤꯃ ꯂꯩꯔꯤꯉꯩ ꯀꯩꯝꯇꯁꯨ ꯆꯥꯎꯈꯠꯂꯣꯏ꯫ ꯏꯅꯦ ꯍꯣꯏꯁꯦ ꯃꯩꯔꯥ ꯄꯥꯏꯕꯤꯁꯨ ꯊꯣꯛꯑꯝꯒꯅꯤ꯫ ꯂꯩꯀꯥꯏꯁꯤꯕꯨ ꯉꯥꯛ ꯁꯦꯜꯂꯤꯕ ꯏꯅꯦ ꯍꯣꯏꯅ ꯃꯤꯒꯤ ꯑꯋꯥꯕꯗ ꯉꯥꯡꯅꯔꯒꯗꯤ ꯂꯩꯀꯥꯏꯗꯨꯗꯤ ꯆꯥꯎꯈꯠꯄꯒꯤ ꯃꯃꯤ ꯇꯥꯈꯤꯗ꯭ꯔꯥ?" ꯅꯨꯄꯤ ꯑꯅꯤꯗꯨ ꯌꯦꯡꯅꯔꯒ ꯍꯥꯏꯅꯔꯤꯁꯤꯡꯁꯤꯒ ꯇꯥꯁꯤꯟꯅꯗꯈꯩ ꯑꯣꯟꯁꯤꯟꯅꯗꯨꯅ ꯆꯠꯈ꯭ꯔꯦ꯫ "ꯀꯌꯥꯝ ꯀꯨꯏꯅ ꯍꯥꯡꯕ ꯉꯝꯕꯅꯣ ꯌꯦꯡꯒꯦ꯫ ꯍꯦꯔꯥ, ꯑꯉꯥꯡꯅ ꯑꯁꯨꯛ ꯂꯤꯈꯠꯄ!" ꯀꯦꯜꯚꯤꯟ ꯁꯣꯔ ꯑꯃ ꯆꯅꯤꯡ ꯇꯥꯅ ꯍꯣꯜꯂꯗꯨꯅ ꯔꯥꯀꯦꯁꯇ, "ꯔꯥꯀꯦꯁ, ꯑꯩ ꯁꯣꯏꯈ꯭ꯔꯦ꯫ ꯑꯩꯁꯨ ꯉꯥꯏꯍꯥꯛ ꯁꯥꯎꯅꯤꯡꯕꯒꯤ ꯐꯥꯊꯕ ꯉꯝꯍꯧꯗ꯭ꯔꯦ꯫" "ꯀꯩꯁꯨ ꯀꯥꯏꯗꯦꯗ ꯚꯥꯏ, ꯅꯪꯅ ꯍꯥꯏꯗꯣ ꯑꯆꯨꯝꯕ ꯉꯥꯛꯇꯅꯤ꯫ ꯑꯆꯨꯝꯕ ꯉꯥꯡꯕꯗ ꯀꯤꯕ ꯍꯧꯅꯗꯦ꯫" ꯔꯥꯀꯦꯁꯁꯨ ꯊꯣꯛꯂꯒ ꯗꯨꯀꯥꯟꯒꯤ ꯁ꯭ꯂꯇꯔꯗꯨꯕꯨ ꯆꯤꯡꯊꯩ꯫ ꯇꯣꯏꯂꯦꯠ ꯂꯣꯝꯗꯒꯤ ꯊꯣꯔꯛꯂꯤꯕ ꯄ꯭ꯔꯗꯤꯞꯁꯨ ꯆꯦꯟꯁꯤꯜꯂꯛꯂꯒ, "ꯀꯩꯅꯣ, ꯂꯣꯟꯁꯤꯜꯂꯁꯦ ꯍꯥꯏꯔꯣ?" "ꯂꯣꯏꯁꯤꯜꯂꯁꯦ꯫ ꯀꯅꯥꯅꯣ ꯍꯧꯖꯤꯛ ꯈꯔ ꯉꯥꯡꯅꯕ ꯇꯥꯈ꯭ꯔꯤꯗꯣ?" ꯀꯦꯜꯚꯤꯟꯁꯨ ꯃꯅꯨꯡꯗꯩ ꯄꯣꯠ ꯆꯩꯁꯤꯡꯗꯨ ꯄꯨꯊꯣꯔꯛꯄꯒ ꯆꯞ ꯆꯥꯅꯩ꯫ ꯔꯥꯀꯦꯁꯅ, ꯂꯩꯀꯥꯏ ꯑꯟꯇꯤ ꯈꯔ ꯀꯦꯜꯚꯤꯟꯗ ꯉꯥꯡꯈ꯭ꯔꯕꯅꯤ꯫" ꯄ꯭ꯔꯗꯤꯞ ꯃꯊꯕꯥꯛ ꯐꯨꯔꯗꯨꯅ, "ꯍꯔꯦ ꯍꯔꯦ, ꯍꯩ, ꯅꯪ ꯂꯨꯍꯣꯡꯕꯗ ꯀꯅꯥꯝ ꯌꯥꯎꯕꯤꯔꯔꯣꯏꯅꯦ꯫ ꯆꯟꯗꯥꯟ, ꯅꯇꯨꯒꯤ ꯅꯄꯥꯝꯅꯤꯅꯦ ꯁꯦ, ꯈꯤꯇꯪ ꯕ꯭ꯔꯦꯛ ꯐꯥꯎꯅꯦ꯫" ꯒꯥꯔꯤ ꯃꯅꯤꯡꯗꯣ ꯍꯥꯡꯗꯣꯛꯇꯨꯅ ꯄꯣꯠ ꯆꯩ ꯍꯥꯞꯆꯤꯜꯂꯤꯕ ꯀꯦꯜꯚꯤꯟꯗꯣ ꯑꯗꯨꯃꯛ ꯈꯨꯝꯂꯛꯏ꯫ "ꯏꯇꯩ ꯏꯅꯥꯎ ꯀꯣꯔꯠ ꯃꯦꯔꯦꯖ ꯇꯧꯔ ꯂꯣꯏꯁꯤꯜꯂꯅꯤ꯫" "ꯅꯪ ꯅꯁꯛꯇꯨꯒ ꯍꯥꯏꯗꯣꯔꯛꯏꯗꯨꯒ ꯌꯥꯝ ꯆꯥꯟꯅꯩꯌꯦ꯫ ꯀꯥꯟꯗꯦ, ꯁꯤꯗ ꯌꯥꯑꯣꯡ ꯑꯣꯏꯅ ꯏꯜꯂꯣ ꯅꯪ, ꯑꯗꯨꯒꯅꯦ ꯍꯦꯛꯇ ꯑꯟꯇꯤ ꯃꯌꯥꯝꯁꯦ ꯃꯁꯝꯗꯣ ꯈꯨꯗꯥꯡ ꯌꯦꯠꯂꯒ ꯎꯪꯊꯠꯁꯦ, ꯎꯔꯨ ꯎꯔꯨ ꯂꯥꯎꯒꯦ꯫" ꯃꯈꯨꯠ ꯑꯣ ꯃꯁꯥꯋꯣ ꯇꯧꯗꯨꯅ ꯉꯥꯡꯂꯤ ꯄ꯭ꯔꯗꯤꯞꯇꯣ ꯊꯋꯥꯏ ꯍꯦꯛ ꯇꯥꯕ ꯃꯈꯩ꯫ ꯄꯣꯠ ꯆꯩꯁꯤꯡꯗꯣ ꯂꯥꯞꯅ ꯍꯥꯞꯄ ꯂꯣꯏꯔꯗꯨꯅ ꯒꯥꯔꯤ ꯃꯅꯤꯡꯒꯤ ꯊꯣꯡꯗꯣ ꯊꯤꯡꯖꯤꯜꯂꯤ꯫ ꯑꯣꯟꯊꯣꯔꯛꯄꯗ ꯀꯩꯊꯦꯜ ꯃꯆꯥꯔꯣꯝꯗꯒꯤ ꯇꯞꯅ ꯇꯞꯅ ꯃꯅꯥꯎꯅꯨꯄꯤ ꯃꯈꯨꯠ ꯁꯝ ꯃꯀꯣꯛ ꯅꯣꯟꯊꯗꯨꯅ ꯆꯪꯂꯛꯂꯤꯕ ꯅꯨꯄꯤ ꯑꯗꯣ ꯃꯨꯟꯅ ꯌꯦꯡꯉꯤ꯫ ꯌꯦꯡꯂꯨꯕꯅ ꯎꯔꯦ ꯃꯈꯨꯠꯇ ꯌꯥꯜꯂꯒ ꯂꯥꯛꯂꯤꯕ ꯄ꯭ꯂꯥꯁꯇꯤꯛ ꯈꯥꯎ ꯑꯗꯣ꯫ ꯃꯅꯨꯡꯗ ꯍꯥꯞꯂꯛꯂꯤꯕ ꯆꯦꯡ ꯈꯔꯗꯨꯁꯨ ꯑꯉꯧꯕ ꯑꯣꯏꯕꯅ ꯑꯗꯨꯃꯛ ꯏꯉꯥꯟ ꯉꯥꯟꯅ ꯎꯏ꯫ ꯀꯦꯜꯚꯤꯟ ꯆꯪꯁꯤ ꯀꯗꯥꯏ, ꯊꯩꯗꯣꯛꯁꯤ ꯀꯗꯥꯏ, ꯃꯁꯥꯗꯨ ꯇꯧꯐꯝ ꯈꯪꯗ꯭ꯔꯦ꯫ ꯅꯨꯄꯤꯗꯨꯁꯨ ꯑꯗꯨꯃꯛ ꯈꯣꯡꯊꯥꯡ ꯂꯦꯞꯇꯕꯅ ꯅꯥꯛ ꯌꯦꯠꯂꯣꯝ ꯍꯟꯅ ꯌꯦꯡꯗ ꯌꯨꯝꯒꯤ ꯒꯦꯠ ꯍꯥꯡꯂꯒ ꯆꯪꯈ꯭ꯔꯦ꯫ ꯎꯔꯤꯕ ꯃꯇꯧꯗꯣ ꯊꯃꯣꯏꯗ ꯑꯀꯟꯕ ꯄꯣꯠꯁꯛ ꯑꯃꯅ ꯊꯤꯟꯖꯤꯟꯈꯤꯕꯒꯨꯝꯅ ꯆꯩꯅꯥ ꯐꯥꯎꯔꯦ, ꯁꯣꯛꯂꯕ ꯃꯤꯁꯛ ꯑꯣꯏꯔꯦ꯫ ꯂꯥꯡꯂꯦꯟ ꯒꯦꯠꯇꯨ ꯂꯣꯟꯁꯤꯟꯈꯤꯕꯒ ꯃꯅꯥꯎꯅꯨꯄꯤꯗ ꯌꯦꯡꯂꯒ, "ꯅꯪ ꯆꯪꯉꯝꯃꯨ, ꯆꯤꯆꯦ ꯒꯦꯠꯁꯨ ꯂꯣꯟꯁꯤꯜꯂꯝꯃꯒꯦ꯫" ꯃꯅꯥꯎꯅꯨꯄꯤꯗꯨ ꯃꯀꯣꯛ ꯅꯣꯝꯃꯒ ꯇꯞꯅ ꯇꯞꯅ ꯆꯪꯈ꯭ꯔꯦ꯫ ꯒꯦꯠꯀꯤ ꯑꯍꯣꯕ ꯃꯆꯥ ꯑꯃꯗ ꯌꯦꯡꯂꯛꯏ꯫ ꯁꯛꯇꯝ ꯑꯃ ꯌꯦꯡꯂꯤꯕ ꯁꯛꯇꯝ ꯑꯗꯨꯁꯨ ꯃꯈꯣꯏꯒꯤ ꯃꯥꯏꯀꯩꯗ ꯑꯗꯨꯃꯛ ꯂꯦꯞꯇꯨꯅ ꯌꯦꯡꯂ ꯂꯩꯔꯝꯃꯤ꯫ ꯅꯣꯟꯊꯗꯨꯅ ꯑꯈꯨꯕ ꯑꯍꯣꯕ ꯃꯆꯥꯗꯨꯗꯒꯤ ꯎꯔꯤꯕ ꯁꯛꯇꯝꯗꯨꯗ ꯇꯞꯅ ꯍꯥꯏꯖꯔꯛꯏ, "ꯁꯤꯅꯤ ꯑꯩꯒꯤ ꯄꯨꯟꯁꯤ꯫ ꯉꯁꯤ ꯎꯔꯤꯕ ꯃꯁꯛꯁꯤꯅ ꯑꯩꯒꯤ ꯄꯨꯟꯁꯤꯒꯤ ꯑꯁꯦꯡꯕ ꯃꯁꯛꯅꯤ꯫ ꯆꯠꯈ꯭ꯔꯣ, ꯅꯪꯁꯨ ꯂꯩꯔꯅꯨ꯫" ꯑꯃꯨꯛꯇꯪ ꯄꯦꯟꯅ ꯌꯦꯡꯂꯝꯃꯤ ꯂꯥꯡꯂꯦꯟ, ꯃꯃꯥꯏꯗꯨ ꯂꯩꯊꯣꯔꯛꯂꯒ ꯆꯠꯄ ꯍꯧꯏ꯫ ꯃꯈ꯭ꯋꯥꯡꯗ ꯌꯦꯞꯂꯤꯕ ꯐꯣꯟꯗꯨꯁꯨ ꯃꯦꯁꯦꯖ ꯂꯥꯛꯄꯒꯤ ꯚꯥꯏꯕ꯭ꯔꯦꯠ ꯈꯣꯡꯂꯛꯏ꯫ ꯑꯗꯨꯃꯛ ꯊꯨꯅ ꯌꯦꯡꯅꯤꯡꯕ ꯐꯥꯎꯕꯅꯔꯥ ꯃꯈ꯭ꯋꯥꯡꯗ ꯌꯦꯞꯂꯤꯕ ꯐꯣꯟꯗꯣ ꯐꯠ ꯄꯨꯊꯣꯔꯛꯂꯒ ꯌꯦꯡꯂꯤ꯫ ꯂꯥꯛꯑꯝꯃꯤ ꯃꯦꯁꯦꯖ ꯑꯃ꯫ "ꯅꯪ ꯋꯥꯒꯅꯨ, ꯑꯩ ꯂꯩꯔꯤ ꯅꯪꯒꯤ꯫ ꯈꯨꯗꯤꯡꯃꯛꯇ ꯑꯩ ꯂꯩꯒꯦ꯫ ꯑꯗꯨꯝ ꯋꯥꯏꯁꯨ ꯍꯥꯏꯖꯔꯣꯏ꯫ ꯅꯪꯕꯨꯁꯨ ꯀꯧꯒꯦ ꯑꯩꯅ, ꯊꯣꯏꯕꯤ꯫" ꯆꯤꯝꯕꯥꯜꯗ ꯍꯥꯏꯗꯣꯛꯈꯤꯕ ꯊꯃꯣꯏꯅ ꯑꯌꯥꯕ ꯄꯤꯗ꯭ꯔ ꯃꯥꯜꯂꯦ꯫ ꯍꯧꯖꯤꯛ ꯃꯃꯥꯡꯗ ꯍꯥꯏꯈꯤꯕ ꯋꯥꯍꯩꯗꯣ ꯀꯥꯎꯕ ꯃꯈꯩ ꯉꯥꯏꯍꯥꯛ ꯅꯣꯛꯄ ꯀꯥꯎꯔꯨꯔꯕ ꯃꯥꯏꯊꯣꯡ ꯑꯗꯣ ꯍꯥꯏꯐꯦꯠ ꯅꯣꯛꯐꯦꯠ ꯇꯧꯔꯛꯏ꯫ ꯃꯥꯏꯊꯣꯡꯒꯤ ꯃꯒꯨꯟ ꯍꯥꯞꯈ꯭ꯔꯦ ꯋꯥꯍꯩꯁꯤꯡ ꯑꯗꯨꯅ꯫ ꯀꯔꯝꯕ ꯋꯥꯍꯩꯒꯤ ꯂꯩꯇꯦꯡꯅꯣ ꯑꯁꯨꯛ ꯅꯤꯡꯊꯤꯍꯟꯕꯗꯤ ꯑꯃꯝꯕ ꯂꯛꯇ?